الحمد لله وحده لا شريك له، والصلاة والسلام على رسول الله الكريم. ꯑꯜꯂꯥꯍꯒꯤ ꯕꯟꯗꯥꯁꯤꯡ, ꯀꯔꯤꯒꯨꯝꯕ ꯃꯔꯝꯅ ꯃꯊꯪ ꯃꯅꯥꯎ ꯅꯥꯏꯅ ꯆꯥꯡ ꯅꯥꯏꯅ ꯗꯔꯁꯦ ꯀꯨꯔꯥꯟ ꯆꯥꯂꯨ ꯑꯣꯏꯔꯝꯕ ꯑꯗꯨ ꯆꯞ ꯆꯥꯅ ꯉꯝꯈꯤꯗꯦ꯫ ꯃꯁꯤ ꯑꯩꯈꯣꯏꯒꯤ ꯑꯋꯥꯠꯄꯅꯤ꯫ ꯏꯟꯁꯥ ꯑꯜꯂꯥꯍꯨ ꯇꯥꯂꯥ ꯃꯔꯤꯔꯛ ꯗꯔꯁꯇꯤ ꯑꯣꯏꯈꯤ꯫ ꯑꯗꯨ ꯃꯉꯥꯁꯨꯕ ꯗꯔꯁꯁꯤ ꯉꯁꯤ ꯇꯦꯟꯇꯛꯅ, ꯃꯔꯤꯁꯨꯕ ꯑꯗꯨꯗ ꯁꯨꯔꯥ ꯐꯥꯇꯤꯍꯥꯒꯤ ꯑꯜꯍꯝꯗꯨꯂꯤꯜꯂꯥꯍꯤ ꯔꯕꯤꯜ ꯑꯥꯂꯃꯤꯟꯗꯒꯤ ꯃꯥꯂꯤꯀꯤ ꯌꯧꯃꯤꯗꯗꯤꯟ ꯐꯥꯎꯕ ꯑꯣꯏꯈꯤ꯫ ꯃꯔꯤꯁꯨꯕ ꯉꯁꯤꯒꯤ ꯗꯔꯁ, ꯃꯔꯤꯁꯨꯕ ꯑꯜꯍꯝꯗꯨ ꯁꯔꯤꯐꯀꯤ ꯃꯔꯤꯁꯨꯕ ꯑꯥꯌꯥꯠ, ꯏꯌ꯭ꯌꯥꯀ ꯅഅꯕꯨꯗꯨ ꯋ ꯏꯌ꯭ꯌꯥꯀ ꯅꯁꯇꯑꯤꯟ, ꯑꯁꯤꯒꯤ ꯑꯇꯦꯟꯕ ꯗꯔꯁ꯫ ꯏꯍꯥꯟ ꯍꯥꯟꯕꯗ ꯏꯌ꯭ꯌꯥꯀ ꯅഅꯕꯨꯗꯨ ꯋ ꯏꯌ꯭ꯌꯥꯀ ꯅꯁꯇꯑꯤꯟ꯫ ꯑꯔꯊ, ꯑꯩꯈꯣꯏ ꯑꯜꯂꯥꯍ ꯅꯪꯇꯒꯤ ꯏꯕꯥꯗꯠ ꯇꯧꯖꯔꯤ꯫ ꯑꯩꯈꯣꯏ ꯑꯜꯂꯥꯍ ꯅꯪꯇꯒꯤ ꯏꯕꯥꯗꯠ ꯇꯧꯖꯔꯤ ꯑꯃꯁꯨꯡ ꯅꯪ ꯈꯛꯇꯗꯒꯤ, ꯅꯍꯥꯛ ꯈꯛꯇꯗꯒꯤ ꯃꯇꯦꯡ ꯅꯤꯖꯔꯤ꯫ ꯑꯥꯌꯥꯠ ꯑꯁꯤꯒꯤ ꯃꯇꯥꯡꯗ ꯏꯕꯅꯤ ꯑꯕ꯭ꯕꯥꯁ ꯔꯖꯤꯌꯜꯂꯥꯍꯨ ꯑꯟꯍꯨꯃꯥꯅ ꯍꯥꯏ, ꯑꯩꯈꯣꯏ ꯅꯍꯥꯛ ꯈꯛꯀꯤ ꯇꯧꯍꯤꯗ ꯕꯌꯥꯟ ꯇꯧꯖꯔꯤ꯫ ꯑꯩꯈꯣꯏ, ꯑꯥꯌꯥꯠ ꯑꯁꯤꯒꯤ ꯇꯐꯁꯤꯔꯗ ꯍꯥꯏꯔꯤꯕ, ꯑꯩꯈꯣꯏ ꯑꯜꯂꯥꯍ ꯅꯍꯥꯛ ꯈꯛꯇꯒꯤ ꯇꯧꯍꯤꯗ ꯕꯌꯥꯟ ꯇꯧꯖꯔꯤ꯫ ꯍꯥꯏꯕꯗꯤ ꯏꯕꯥꯗꯠꯀꯤ ꯍꯛ ꯑꯁꯤ ꯑꯜꯂꯥꯍ ꯅꯪꯇꯒꯤ ꯈꯥꯁ ꯇꯧꯖꯔꯤ꯫ ꯑꯇꯩꯒꯤ ꯏꯕꯥꯗꯠ ꯈꯨꯗꯤꯡꯃꯛ ꯑꯩꯈꯣꯏꯅ ꯏꯟꯀꯥꯔ ꯇꯧꯔꯤ꯫ ꯑꯜꯂꯥꯍ ꯅꯠꯇꯕ ꯑꯇꯩ ꯄꯨꯝꯅꯃꯛꯀꯤ ꯏꯕꯥꯗꯠ ꯑꯁꯤ ꯑꯩꯈꯣꯏꯅ ꯏꯟꯀꯥꯔ ꯇꯧꯔꯤ꯫ ꯃꯁꯤ ꯍꯥꯏꯔꯛꯄ ꯑꯁꯤꯗ ꯏꯕꯥꯗꯠꯀꯤ ꯑꯔꯊ, ꯏꯕꯥꯗꯠꯀꯤ ꯁꯔꯤꯌꯠꯀꯤ ꯑꯔꯊ, ꯏꯁꯂꯥꯝꯗ, ꯗꯤꯅꯦ ꯏꯁꯂꯥꯝꯗ ꯏꯕꯥꯗꯠ ꯍꯥꯏꯔꯤꯁꯦ, ꯁꯤꯒꯤ ꯑꯔꯊ ꯑꯁꯜꯗ ꯁꯤꯅꯤ꯫ ꯀꯥ ꯍꯦꯟꯅ ꯄꯤꯛꯆ ꯅꯣꯟꯖꯕ, ꯀꯥ ꯍꯦꯟꯅ ꯀꯤ ꯈꯪꯕ, ꯑꯃꯁꯨꯡ ꯀꯥ ꯍꯦꯟꯅ ꯅꯨꯡꯁꯤꯐꯝ ꯊꯣꯛꯅ ꯅꯨꯡꯁꯤꯕ, ꯄꯣꯠ ꯑꯍꯨꯝꯁꯦ꯫ ꯅꯨꯡꯁꯤꯕꯒꯤ ꯑꯔꯣꯏꯕ, ꯀꯤ ꯈꯪꯕꯒꯤ ꯑꯔꯣꯏꯕ, ꯄꯤꯛꯆ ꯅꯣꯟꯖꯕꯒꯤ ꯑꯔꯣꯏꯕ, ꯁꯤꯒꯤ ꯄꯣꯠ ꯑꯍꯨꯝꯁꯦ, ꯃꯁꯤꯒꯤ ꯄꯣꯠ ꯑꯍꯨꯝ ꯑꯁꯤ ꯁꯤꯗ ꯌꯨꯝꯕꯤ ꯑꯣꯏꯔꯒ ꯑꯜꯂꯥꯍ ꯈꯛꯀꯤꯗꯃꯛꯇ, ꯑꯜꯂꯥꯍ ꯈꯛꯄꯨ ꯌꯥꯍꯟꯕꯒꯤꯗꯃꯛꯇ ꯃꯍꯥꯛꯀꯤ ꯍꯨꯀꯨꯝ ꯑꯗꯨ, ꯃꯍꯥꯛꯀꯤ ꯍꯨꯀꯨꯝ ꯑꯗꯨ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯗ ꯑꯗꯥ ꯇꯧꯕ, ꯃꯗꯨ ꯏꯕꯥꯗꯠꯅꯤ꯫ ꯑꯆꯝꯕꯗ, ꯑꯔꯥꯏꯕ ꯂꯣꯟꯗ ꯏꯕꯥꯗꯠꯁꯤ ꯑꯁꯤꯅꯤ꯫ ꯏꯕꯥꯗꯠ ꯍꯥꯏꯕꯗꯤ ꯑꯜꯂꯥꯍꯕꯨ ꯌꯥꯝꯅ ꯅꯨꯡꯁꯤꯔꯒ, ꯌꯥꯝꯅ ꯀꯤ ꯈꯪꯂꯒ, ꯌꯥꯝꯅ ꯄꯤꯛꯆ ꯅꯣꯟꯖꯔꯒ, ꯌꯥꯝꯅ ꯇꯥꯖꯤꯝ ꯇꯧꯔꯒ, ꯑꯜꯂꯥꯍꯅ ꯄꯥꯝꯕ ꯋꯥꯍꯩ, ꯑꯜꯂꯥꯍꯅ ꯄꯥꯝꯕ ꯊꯕꯛ ꯑꯗꯨꯁꯨ ꯑꯇꯩꯕꯨ ꯎꯍꯟꯕꯒꯤꯗꯃꯛꯇ ꯅꯠꯇꯦ, ꯃꯍꯥꯛ ꯈꯛꯄꯨ ꯌꯥꯍꯟꯕꯒꯤꯗꯃꯛꯇ, ꯔꯥꯖꯤ ꯈꯨꯁꯤ ꯇꯧꯕꯒꯤꯗꯃꯛꯇ ꯑꯗꯥ ꯇꯧꯕ ꯀꯧꯜ ꯑꯃꯁꯨꯡ ꯐꯦꯜ ꯑꯗꯨ ꯏꯕꯥꯗꯠꯅꯤ꯫ ꯑꯗꯨ ꯍꯀꯤꯀꯠꯇꯗꯤ ꯏꯕꯥꯗꯠ ꯑꯁꯤ ꯑꯜꯂꯥꯍꯒꯤ ꯍꯛꯅꯤ꯫ ꯏꯕꯥꯗꯠ ꯑꯁꯤ ꯑꯜꯂꯥꯍꯒꯤ ꯍꯛꯅꯤ, ꯑꯇꯩꯒꯤ ꯍꯛ ꯅꯠꯇꯦ꯫ ꯏꯕꯥꯗꯠꯀꯤ ꯐꯖꯤꯂꯠ ꯀꯔꯤꯅꯣ? ꯏꯆꯝ ꯆꯝꯅ ꯏꯕꯥꯗꯠ ꯇꯧꯕꯁꯤꯡ ꯖꯟꯅꯇꯤꯅꯤ, ꯁꯨꯕꯍꯥꯅꯜꯂꯥꯍ꯫ ꯏꯕꯥꯗꯠ ꯇꯧꯗꯕꯁꯤꯡ ꯖꯍꯟꯅꯃꯤꯅꯤ꯫ ꯑꯜꯂꯥꯍꯒꯤ ꯐꯩꯁꯂꯥꯅꯤ꯫ ꯃꯁꯤ ꯑꯜꯂꯥꯍꯒꯤ ꯐꯩꯁꯂꯥꯅꯤ꯫ ꯑꯗꯨ, ꯂꯦꯀꯤꯟ ꯑꯗꯨꯒꯤ ꯏꯕꯥꯗꯠ ꯍꯥꯏꯔꯤꯕ ꯏꯕꯥꯗꯠꯁꯨ ꯑꯩꯒꯤ ꯑꯄꯥꯝꯕꯗ ꯇꯧꯕ ꯅꯠꯇꯕ, ꯑꯜꯂꯥꯍꯒꯤ ꯑꯄꯥꯝꯕꯗ, ꯅꯕꯤ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯅꯨꯡꯁꯤꯕ ꯇꯔꯤꯀꯥꯗ꯫ ꯑꯜꯂꯥꯍꯒꯤ ꯕꯟꯗꯥꯁꯤꯡ, ꯃꯁꯤꯒꯤ ꯋꯥꯁꯤ ꯑꯔꯥꯏꯕꯗ ꯑꯁꯨꯝꯅ ꯍꯥꯏꯔꯁꯤ, ꯏꯕꯥꯗꯠꯁꯤꯒꯤ ꯑꯔꯊ ꯌꯥꯝꯅ ꯄꯥꯛ ꯆꯥꯎꯏ, ꯁ꯭ꯀꯣꯞꯁꯤ꯫ ꯀꯔꯤ ꯃꯔꯝꯒꯤ? ꯆꯝꯅ ꯍꯦꯛꯇ ꯍꯥꯏꯁꯦ ꯍꯥꯏꯕ, ꯁꯤ ꯋꯥꯁꯨꯝ ꯃꯟꯊꯨꯁꯦ꯫ ꯑꯜꯂꯥꯍꯅ ꯃꯍꯥꯛꯀꯤ ꯀꯂꯥꯝꯗ ꯍꯥꯏ, "ꯑꯩꯅ ꯖꯤꯟ ꯑꯃꯁꯨꯡ ꯏꯟꯁꯥꯟꯕꯨ ꯑꯩꯇꯒꯤ ꯏꯕꯥꯗꯠꯀꯤꯗꯃꯛꯇ ꯁꯦꯝꯈꯤ꯫ وما خلقت الجن والإنس إلا ليعبدون." ꯑꯩꯅ ꯖꯤꯟ ꯑꯃꯁꯨꯡ ꯃꯤꯕꯨ ꯑꯩꯇꯒꯤ ꯏꯕꯥꯗꯠꯀꯤꯗꯃꯛꯇ ꯁꯦꯝꯈꯤ꯫ ꯑꯗꯨ ꯑꯜꯂꯥꯍ ꯃꯁꯥꯃꯛꯅ ꯍꯥꯏꯔꯛꯏ ꯃꯌꯥꯝ, ꯏꯟꯁꯥꯟꯕꯨ ꯁꯦꯝꯕꯒꯤ ꯃꯛꯁꯠ ꯑꯜꯂꯥꯍ ꯃꯍꯥꯛꯇꯒꯤ ꯏꯕꯥꯗꯠꯅꯤ ꯍꯥꯏꯅ ꯍꯥꯏꯔꯛꯂꯦ꯫ ꯑꯗꯨ ꯑꯣꯏ ꯇꯥꯔꯗꯤ ꯏꯕꯥꯗꯠ ꯍꯥꯏꯔꯤꯕ ꯄꯣꯠꯁꯤ ꯃꯁꯤ ꯌꯥꯝꯅ ꯄꯥꯛ ꯁꯜꯂꯤ, ꯌꯥꯝꯅ ꯄꯥꯛ ꯁꯜꯂꯤ꯫ ꯑꯗꯨꯅ ꯃꯔꯝ ꯑꯣꯏꯔꯒ ꯏꯂꯥꯏ ꯂꯥꯏꯅ ꯑꯩꯈꯣꯏꯅ ꯑꯆꯝꯕ ꯃꯑꯣꯡꯗ ꯈꯪꯕꯒꯤꯗꯃꯛꯇꯗꯤ ꯏꯕꯥꯗꯠ ꯍꯥꯏꯔꯤꯕꯁꯤ ꯏꯁꯂꯥꯝꯗ ꯍꯤꯡꯕ, ꯏꯃꯥꯟꯗ ꯍꯜꯕ ꯑꯁꯤ ꯏꯕꯥꯗꯠꯅꯤ꯫ ꯍꯤꯡꯂꯤ ꯃꯈꯩ ꯏꯁꯂꯥꯝꯗ ꯍꯤꯡꯕ, ꯗꯨꯅꯤꯌꯥꯗ ꯍꯜꯕ ꯃꯇꯝꯗ ꯏꯃꯥꯟ ꯄꯨꯗꯨꯅ ꯍꯜꯈꯤꯕ, ꯃꯁꯤ ꯏꯕꯥꯗꯠꯀꯤ ꯃꯛꯁꯠꯅꯤ꯫ ꯑꯜꯂꯥꯍꯕꯨ ꯔꯥꯖꯤ ꯈꯨꯁꯤ ꯇꯧꯕꯒꯤꯗꯃꯛꯇ꯫ ꯍꯥꯏꯔꯝꯕ ꯋꯥꯗꯨ ꯁꯤ ꯄꯣꯠꯅꯤ, ꯄꯣꯠ ꯉꯥꯛꯇ ꯍꯥꯏꯁꯦꯕ꯫ ꯉꯁꯤꯒꯤ ꯑꯣꯏꯅ ꯇꯦꯜꯍꯜꯂꯒꯦ꯫ إياك نعبد, ꯑꯩꯈꯣꯏ ꯑꯜꯂꯥꯍ ꯅꯪꯇꯒꯤ ꯏꯕꯥꯗꯠ ꯇꯧꯖꯔꯤ꯫ ꯑꯜꯂꯥꯍ ꯈꯛꯅ ꯏꯕꯥꯗꯠꯀꯤ ꯍꯛ ꯑꯣꯏꯔꯤꯕꯁꯦ ꯀꯔꯤꯒꯤꯅꯣ? ꯑꯇꯩꯅ ꯏꯕꯥꯗꯠꯀꯤ ꯍꯛ ꯑꯣꯏꯗ꯭ꯔꯤꯕꯁꯦ ꯁꯤꯅ ꯀꯔꯤꯒꯤꯅꯣ? ꯑꯁꯤ ꯏꯂꯥꯏ ꯂꯥꯏꯅ ꯈꯪꯕ ꯃꯊꯧ ꯇꯥꯏ꯫ ꯁꯤ ꯄꯣꯠꯁꯤ ꯚꯥꯞ ꯇꯥꯈ꯭ꯔꯕ ꯑꯣꯏꯔꯗꯤ ꯑꯇꯩꯒꯤ ꯏꯕꯥꯗꯠꯁꯤ ꯑꯣꯇꯣꯃꯦꯇꯤꯛ ꯕꯥꯇꯤꯜ ꯑꯣꯏꯔꯅꯤ꯫ ꯃꯁꯤꯒꯤ ꯋꯥꯁꯤ ꯑꯜꯂꯥꯍ ꯈꯛꯅ ꯏꯕꯥꯗꯠꯀꯤ ꯍꯛ ꯑꯣꯏꯔꯤꯕꯁꯤ ꯑꯁꯤꯒꯤ ꯄꯥꯎꯈꯨꯝꯅꯤ ꯑꯍꯥꯟꯕ ꯑꯥꯌꯥꯠ ꯑꯍꯨꯝꯗꯨ꯫ الحمد لله رب العالمين، الرحمن الرحيم، مالك يوم الدين꯫ ꯁꯤꯒꯨꯝꯕꯁꯦ ꯑꯥꯌꯥꯠ ꯑꯍꯨꯝꯁꯦ ꯑꯁꯤ إياك نعبد, ꯃꯍꯥꯛ ꯈꯛ ꯏꯕꯥꯗꯠꯀꯤ ꯍꯛꯅꯤ ꯍꯥꯏꯔꯤꯕꯁꯤ, ꯑꯁꯤꯒꯤ ꯋꯥꯁꯤ ꯑꯍꯨꯝ ꯇꯥꯛꯏꯅꯤ꯫ ꯑꯆꯝꯕꯗ ꯍꯥꯏꯔꯁꯦꯕ, ꯀꯣꯏꯗꯕꯤꯗ꯫ ꯇꯦꯟꯅ ꯍꯥꯏꯒꯦ, ꯑꯜꯂꯥꯍ ꯃꯊꯟ ꯈꯛꯇ ꯂꯩꯔꯝꯃꯤ, ꯀꯅꯥꯃꯠꯇ ꯂꯩꯔꯝꯗꯦ꯫ ꯔꯁꯨꯜꯁꯨ ꯂꯩꯔꯝꯗꯦ, ꯁꯜꯂꯜꯂꯥꯍꯨ ꯑꯂꯩꯍꯤ ꯋꯁꯜꯂꯝ꯫ ꯑꯔꯁꯁꯨ, ꯀꯨꯔꯁꯤꯁꯨ ꯀꯔꯤꯃ ꯂꯩꯔꯝꯗꯦ꯫ ꯑꯁꯤ ꯋꯥ ꯚꯥꯞ ꯇꯥꯕꯤꯌꯨ꯫ ꯑꯜꯂꯥꯍꯒꯤ ꯑꯔꯁꯁꯨ ꯂꯩꯔꯝꯗꯦ, ꯀꯨꯔꯁꯤꯁꯨ ꯂꯩꯔꯝꯗꯦ, ꯖꯟꯅꯠ ꯖꯍꯟꯅꯝ ꯂꯩꯔꯝꯗꯦ, ꯅꯕꯤ ꯔꯁꯨꯜ ꯂꯩꯔꯝꯗꯦ, ꯁꯜꯂꯜꯂꯥꯍꯨ ꯑꯂꯩꯍꯤ ꯋꯁꯜꯂꯝ꯫ ꯀꯅꯥꯝꯇ ꯂꯩ꯫ ꯑꯜꯂꯥꯍ ꯋꯥꯍꯗꯍꯨ ꯂꯥ ꯁꯔꯤꯛ ꯂꯍꯨ, ꯃꯍꯥꯛ ꯈꯛ ꯂꯩꯔꯝꯃꯤ꯫ ꯃꯍꯥꯛ ꯂꯩꯕ ꯃꯇꯝ ꯑꯁꯤꯗꯁꯨ, ꯃꯈꯂꯨꯛ ꯂꯩꯇꯕ ꯃꯇꯝ ꯑꯁꯤꯗꯁꯨ ꯏꯜꯃꯦ ꯏꯂꯥꯍꯤꯗ ꯂꯩꯔꯝꯃꯤ, ꯑꯜꯂꯥꯍꯒꯤ ꯏꯂꯤꯝꯗ ꯂꯩꯔꯝꯃꯤ꯫ ꯃꯗꯨꯗꯤ ꯑꯜꯂꯥꯍꯅ ꯃꯍꯥꯛꯀꯤ ꯕꯟꯗꯥꯁꯤꯡꯕꯨ ꯁꯦꯝꯒꯅꯤ, ꯁꯦꯝꯂꯒ ꯑꯜꯂꯥꯍꯒꯤ ꯏꯕꯥꯗꯠ ꯇꯧꯍꯟꯒꯅꯤ ꯍꯥꯏꯕꯁꯤ ꯏꯜꯃꯦ ꯏꯂꯥꯍꯤꯗ ꯂꯩꯔꯝꯃꯤ, ꯏꯜꯃꯦ ꯑꯖꯂꯤꯗ꯫ ꯑꯜꯂꯥꯍꯒꯤ ꯏꯂꯤꯝꯗ ꯃꯃꯥꯡꯉꯩꯗꯤ ꯍꯧꯅ ꯂꯩꯔꯝꯃꯤ꯫ ꯑꯗꯣ ꯑꯩꯈꯣꯏꯅ ꯁꯤ ꯋꯥꯁꯦ ꯍꯥꯏꯔꯛꯄꯁꯤꯗ ꯑꯜꯂꯥꯍ ꯈꯛ ꯏꯕꯥꯗꯠꯀꯤ ꯍꯛ ꯑꯣꯏꯔꯤꯕꯁꯤ ꯀꯔꯤꯒꯤꯅꯣ ꯍꯥꯏꯕꯁꯤ ꯑꯁꯤ ꯏꯆꯝ ꯆꯝꯅ ꯑꯔꯥꯏꯕꯗ ꯚꯥꯞ ꯇꯥꯕꯒꯤꯗꯃꯛꯇ ꯃꯍꯥꯛ ꯈꯛ ꯔꯕꯅꯤ, ꯑꯗꯨꯅ ꯃꯍꯥꯛ ꯈꯛ ꯏꯂꯥꯍ ꯑꯣꯏꯐꯝ ꯊꯣꯛꯏ꯫ ꯑꯜꯂꯥꯍ ꯈꯛ ꯔꯕꯅꯤ, ꯑꯗꯨꯅ ꯃꯔꯝ ꯑꯣꯏꯔꯒ ꯃꯍꯥꯛ ꯈꯛ ꯏꯂꯥꯍ ꯑꯣꯏꯐꯝ ꯊꯣꯛꯏ꯫ ꯔꯕ ꯅꯠꯇꯕ ꯑꯇꯩꯅ ꯏꯂꯥꯍ ꯑꯣꯏꯕꯒꯤ ꯃꯇꯤꯛ ꯆꯥꯗꯦ꯫ ꯔꯕ ꯑꯃꯁꯨꯡ ꯏꯂꯥꯍ ꯍꯥꯏꯕꯁꯦ ꯑꯁꯤ ꯀꯨꯔꯥꯟꯒꯤ ꯀꯔꯤ ꯑꯃꯅꯤ, ꯇꯔꯝ ꯑꯃꯅꯤ꯫ ꯔꯕ ꯑꯃꯁꯨꯡ ꯏꯂꯥꯍꯁꯦ ꯅꯕꯤ ꯈꯨꯗꯤꯡꯃꯛꯅ ꯑꯥꯗꯝ ꯑꯂꯩꯍꯤ ꯁꯂꯥꯇꯨ ꯋꯁꯁꯂꯥꯝꯗꯒꯤ ꯍꯧꯔꯒ ꯍꯖꯔꯠ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯐꯥꯎꯕ ꯅꯕꯤ ꯈꯨꯗꯤꯡꯃꯛꯅ ꯀꯨꯔꯥꯟ ꯀꯔꯤꯝꯗ ꯗꯨꯋꯥ ꯇꯧꯕꯁꯦ, ꯑꯜꯂꯥꯍꯗ ꯗꯨꯋꯥ ꯇꯧꯕꯁꯦ, ꯃꯔꯨꯑꯣꯏꯅ ꯑꯝꯕꯤꯌꯥ ꯑꯌꯥꯝꯕꯅ ꯔꯕ꯭ꯕꯅꯥ, ꯔꯕ꯭ꯕꯅꯥ, ꯔꯕ꯭ꯕꯅꯥ ꯍꯥꯏꯅ ꯀꯨꯔꯥꯟꯗ ꯖꯤꯀꯤꯔ ꯇꯧꯏ꯫ ꯑꯌꯥꯝꯕ ꯀꯨꯔꯥꯟꯒꯤ ꯑꯥꯌꯥꯠꯁꯤꯡꯗ ꯅꯕꯤꯒꯤ ꯗꯨꯋꯥ ꯑꯜꯂꯥꯍꯅ ꯄꯨꯈꯠꯂꯛꯄꯁꯦ, ꯅꯨꯍ ꯑꯂꯩꯍꯤ ꯁꯂꯥꯝꯒꯤ ꯗꯨꯋꯥ, ꯑꯥꯗꯝ ꯑꯂꯩꯍꯤ ꯁꯂꯥꯝꯒꯤ ꯗꯨꯋꯥ, ꯑꯇꯩ ꯑꯇꯩ ꯑꯝꯕꯤꯌꯥ ꯑꯌꯥꯝꯕꯒꯤ ꯗꯨꯋꯥꯁꯤ ꯔꯕ꯭ꯕꯅꯥ, ꯔꯕ꯭ꯕꯅꯥ, ꯔꯕ꯭ꯕꯅꯥꯅ ꯍꯧꯏ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ ꯔꯕꯀꯤ ꯃꯇꯥꯡꯗ ꯇꯦꯟꯇꯛꯅ ꯈꯔꯅꯤ ꯃꯃꯥꯡꯗꯁꯨ ꯍꯥꯏꯈ꯭ꯔꯕꯅꯤ꯫ ꯔꯕꯁꯤꯒꯤ ꯑꯆꯝꯕ ꯑꯔꯥꯏꯕꯗ ꯔꯕ ꯍꯥꯏꯔꯤꯕꯁꯦ ꯁꯨꯛꯂꯩ ꯂꯩꯔꯝꯗꯕꯗꯒꯤ ꯁꯦꯝꯗꯣꯛ ꯁꯥꯗꯣꯛꯂꯒ ꯂꯩꯍꯜꯂꯤꯕ ꯃꯄꯨ꯫ ꯁꯨꯛꯂꯩ ꯄꯣꯠꯁꯛ ꯑꯃ ꯁꯣꯛꯍꯟꯗꯕꯗꯒꯤ ꯁꯦꯝꯗꯣꯛ ꯁꯥꯗꯣꯛꯂꯒ ꯂꯩꯍꯜꯂꯤꯕ ꯃꯄꯨ ꯑꯃ꯫ ꯑꯅꯤꯁꯨꯕ ꯔꯕꯀꯤ ꯃꯒꯨꯟ, ꯂꯩꯍꯜꯂꯕꯒꯤ ꯃꯇꯨꯡꯗ, ꯁꯦꯝꯗꯣꯛ ꯁꯥꯗꯣꯛꯂꯒ ꯂꯩꯍꯜꯂꯕꯒꯤ ꯃꯇꯨꯡꯗ ꯄꯣꯠꯇꯨꯒꯤ ꯃꯆꯪ ꯈꯨꯗꯤꯡꯃꯛ, ꯃꯊꯧ ꯇꯥꯕ ꯗꯔꯀꯥꯔ ꯑꯣꯏꯔꯤꯕ ꯄꯣꯠ ꯈꯨꯗꯤꯡꯃꯛ, ꯖꯥꯍꯤꯔ ꯋꯥ ꯕꯥꯇꯤꯟ, ꯖꯥꯍꯤꯔ ꯋꯥ ꯕꯥꯇꯤꯟ, ꯑꯗꯨꯒꯤ ꯄꯨꯝꯅꯃꯛ ꯁꯣꯔꯣꯟꯖꯥꯝꯗꯨ, ꯃꯊꯧ ꯇꯥꯕ ꯃꯆꯥꯛ ꯈꯨꯗꯤꯡꯃꯛꯇꯣ, ꯃꯦꯇꯔꯤꯌꯦꯜ ꯈꯨꯗꯤꯡꯃꯛꯇꯣ, ꯖꯥꯍꯤꯔ ꯕꯥꯇꯤꯟ, ꯑꯗꯨ ꯄꯤꯔꯤꯕ ꯃꯄꯨ, ꯑꯗꯨ ꯄꯤꯔꯤꯕ ꯃꯄꯨ꯫ ꯑꯗꯨꯒꯤ ꯃꯇꯨꯡꯗ ꯖꯤꯁ ꯃꯛꯁꯠꯇ ꯄꯣꯠꯇꯨ ꯁꯦꯝꯈ꯭ꯔꯤꯕ ꯃꯛꯁꯠꯇꯨ ꯌꯧꯍꯟꯕꯒꯤꯗꯃꯛꯇ ꯃꯨꯔꯕꯤ ꯑꯣꯏꯔꯤꯕ ꯃꯄꯨ, ꯎꯃꯨꯔꯦ ꯇꯗꯕꯤꯔ, ꯍꯥꯏꯗꯤ ꯄꯣꯠ ꯈꯨꯗꯤꯡꯃꯛꯀꯤ ꯇꯗꯕꯤꯔ ꯇꯧꯔꯤꯕ ꯃꯍꯥꯛ ꯔꯕꯅꯤ꯫ ꯑꯁꯤ ꯏꯂꯥꯏ ꯂꯥꯏꯅ, ꯍꯥꯏꯕꯗꯤ ꯑꯔꯥꯏ ꯃꯑꯣꯡꯗ ꯍꯥꯏꯅꯕ ꯍꯣꯠꯅꯔꯤꯕꯅꯤ꯫ ꯃꯍꯥꯛ ꯈꯛꯇ ꯃꯨꯔꯕꯤ ꯑꯣꯏꯕꯅꯤꯅ, ꯍꯥꯏꯕꯗꯤ ꯁꯥꯔꯦ ꯖꯍꯥꯟꯒꯤ ꯀꯥꯏꯅꯥꯠꯀꯤ ꯃꯨꯔꯕꯤꯁꯤ ꯃꯍꯥꯛ ꯈꯛ ꯑꯣꯏꯕꯅꯤꯅ ꯃꯍꯥꯛ ꯈꯛ ꯏꯕꯥꯗꯠ ꯐꯪꯐꯝ ꯊꯣꯛꯏ, ꯑꯇꯩꯅ ꯏꯕꯥꯗꯠꯀꯤ ꯍꯛꯁꯤ ꯐꯪꯐꯝ ꯊꯣꯛꯇꯦ꯫ ꯑꯗꯨꯅ ꯑꯜꯂꯥꯍꯒꯤ ꯕꯟꯗꯥꯁꯤꯡ, ꯇꯨꯡꯗ ꯈꯤꯇꯪ ꯃꯊꯪꯒꯤ ꯗꯔꯁ ꯑꯃꯗ ꯏꯕꯥꯗꯠꯀꯤ ꯃꯇꯥꯡꯗ ꯅꯩꯅꯁꯤ꯫ ꯑꯗꯨꯒ ꯃꯁꯤ ꯍꯥꯏꯔꯛꯄꯁꯤꯗ ꯋꯥ ꯅꯤꯡꯁꯤꯡꯍꯜꯂꯦ꯫ ꯁꯤꯒꯤ ꯑꯥꯌꯥꯠꯁꯦ, ꯑꯜꯍꯝꯗꯨ ꯁꯔꯤꯛ ꯑꯁꯤ ꯑꯅꯤ ꯊꯣꯛꯅ ꯈꯥꯏꯗꯣꯛꯏ꯫ ꯇꯪꯈꯥꯏ ꯑꯃ ꯑꯜꯂꯥꯍꯒꯤ ꯍꯛ, ꯑꯜꯂꯥꯍꯒꯤ ꯑꯙꯤꯀꯥꯔ꯫ ꯃꯥꯂꯤꯀꯤ ꯌꯧꯃꯤꯗꯗꯤꯟ ꯐꯥꯎꯕꯁꯤ ꯑꯜꯂꯥꯍꯒꯤ ꯁꯤꯐꯥꯠ ꯕꯌꯥꯟ ꯇꯧꯈ꯭ꯔꯦ꯫ ꯏꯌ꯭ꯌꯥꯀ ꯅഅꯕꯨꯗꯨ ꯐꯥꯎꯕꯁꯤ ꯑꯜꯍꯝꯗꯨ ꯁꯔꯤꯛ ꯑꯁꯤꯒꯤ ꯇꯪꯈꯥꯏ ꯑꯃꯅꯤ꯫ ꯋ ꯏꯌ꯭ꯌꯥꯀ ꯅꯁꯇꯥꯏꯟꯗꯒꯤ ꯒꯥꯏꯔꯤꯜ ꯃꯒꯗꯨꯕꯤ ꯑꯂꯩꯍꯤꯝ ꯐꯥꯎꯕꯁꯤ ꯁꯔꯨꯛ ꯑꯃꯅꯤ꯫ ꯑꯩꯅ ꯍꯥꯏꯅꯤꯡꯕꯁꯤ ꯍꯥꯏꯒꯦ ꯍꯥꯏꯕꯅꯤ꯫ ꯃꯃꯥꯡꯒꯤ ꯏꯍꯥꯟ ꯍꯥꯟꯕ ꯑꯥꯌꯥꯠ ꯑꯍꯨꯝꯁꯤ ꯃꯁꯤꯗ ꯌꯨꯝꯕꯤ ꯑꯣꯏꯔꯒ ꯑꯜꯂꯥꯍꯁꯤ ꯏꯕꯥꯗꯠꯀꯤ ꯍꯛ ꯑꯣꯏꯔꯤꯕꯅꯤ꯫ ꯑꯇꯦꯟꯕꯗ ꯋ ꯏꯌ꯭ꯌꯥꯀ ꯅꯁꯇꯥꯏꯟꯁꯦ ꯑꯁꯤꯅ ꯍꯥꯏꯕꯗꯤ ꯑꯜꯂꯥꯍꯒꯤ, ꯏꯌ꯭ꯌꯥꯀ ꯅഅꯕꯨꯗꯨ ꯃꯁꯤ ꯑꯜꯂꯥꯍꯒꯤ ꯍꯛꯅꯤ, ꯋ ꯏꯌ꯭ꯌꯥꯀ ꯅꯁꯇꯥꯏꯟ ꯑꯁꯤꯅ ꯕꯟꯗꯥꯒꯤ ꯍꯛꯅꯤ꯫ ꯋ ꯏꯌ꯭ꯌꯥꯀ ꯅꯁꯇꯥꯏꯟ ꯑꯁꯤꯅ ꯕꯟꯗꯥꯒꯤ ꯍꯛ꯫ ꯑꯗꯨꯒ ꯍꯀꯤꯀꯠꯇꯗꯤ ꯕꯟꯗꯥꯒꯤ ꯍꯛꯇꯤ ꯑꯜꯂꯥꯍꯗꯒꯤ, ꯕꯟꯗꯥꯗꯒꯤ, ꯕꯟꯗꯥ ꯑꯩꯈꯣꯏꯒꯤ ꯑꯜꯂꯥꯍꯗꯒꯤ ꯐꯪꯅꯤꯡꯉꯥꯏ ꯍꯛꯁꯤ, ꯖꯍꯟꯅꯝꯗ ꯑꯜꯂꯥꯍꯅ ꯑꯩꯈꯣꯏꯕꯨ ꯖꯍꯟꯅꯝꯗꯒꯤ ꯀꯟꯕꯁꯤ, ꯑꯁꯤꯅ ꯑꯩꯈꯣꯏꯒꯤ ꯑꯜꯂꯥꯍꯗꯒꯤ ꯐꯪꯅꯤꯡꯉꯥꯏ ꯍꯛ꯫ ꯑꯜꯂꯥꯍꯒꯤ ꯍꯛꯇꯤ ꯃꯍꯥꯛꯀꯤ ꯏꯕꯥꯗꯠꯇ ꯑꯇꯣꯞꯄ ꯁꯔꯤꯛ ꯇꯧꯗꯕ, ꯑꯇꯣꯞꯄ ꯇꯣꯠꯅ ꯇꯤꯟꯅꯗꯕꯁꯦ, ꯑꯁꯤ ꯑꯜꯂꯥꯍ ꯃꯍꯥꯛꯀꯤ ꯍꯛꯅꯦ ꯍꯥꯏꯕ꯫ ꯑꯗꯨ ꯃꯍꯥꯛꯀꯤ ꯍꯛ ꯑꯗꯥ ꯇꯧꯕ ꯃꯤꯁꯤꯡ, ꯀꯥꯌꯝ ꯇꯧꯕ ꯃꯤꯁꯤꯡꯒꯤꯗꯃꯛꯇ ꯑꯜꯂꯥꯍꯒꯤ ꯔꯍꯃꯠꯅ, ꯃꯍꯥꯛꯀꯤ ꯔꯍꯃꯠꯇꯒꯤ ꯑꯩꯈꯣꯏꯒꯤꯗꯃꯛꯇ ꯃꯍꯥꯛꯅ ꯍꯛ ꯑꯃ ꯄꯤ꯫ ꯑꯩꯈꯣꯏꯒꯤ ꯍꯛꯁꯦ ꯑꯩꯈꯣꯏ ꯖꯥꯇꯤ ꯍꯛ ꯅꯠꯇꯦ, ꯑꯁꯤ ꯃꯍꯥꯛꯅ ꯄꯤꯔꯤꯕ ꯍꯛꯅꯤ꯫ ꯃꯍꯥꯛꯅ ꯅꯨꯡꯁꯤꯕꯗꯒꯤ ꯃꯍꯥꯛꯀꯤ ꯔꯍꯃꯠꯅ ꯄꯤꯔꯤꯅꯤ꯫ ꯃꯔꯝꯗꯤ ꯕꯟꯗꯥꯒꯤ ꯍꯛ ꯂꯩꯕ ꯍꯧꯅꯗꯦ꯫ ꯃꯅꯥꯏꯒꯤ ꯃꯄꯨꯒꯤ ꯃꯐꯝꯗ ꯃꯅꯥꯏꯒꯤ ꯍꯛ ꯂꯩꯕ ꯍꯧꯅꯗꯦ, ꯃꯄꯨ ꯅꯨꯡꯁꯤꯗ꯭ꯔꯗꯤ꯫ ꯑꯗꯨꯅ ꯃꯔꯝ ꯑꯣꯏꯔꯒ ꯕꯟꯗꯥ ꯑꯩꯈꯣꯏꯗ ꯑꯜꯂꯥꯍꯅ ꯃꯍꯥꯛꯀꯤ ꯔꯍꯃꯠꯅ ꯍꯛ ꯑꯃ ꯄꯤ, ꯍꯛꯇꯨꯅ ꯁꯤꯅꯤ, ꯁꯔꯤꯛ ꯇꯧꯗꯕ ꯃꯤꯁꯤꯡꯕꯨ ꯖꯍꯟꯅꯝꯒꯤ ꯃꯩꯗꯒꯤ ꯀꯟꯕ꯫ ꯑꯜꯂꯥꯍꯒꯤ ꯏꯕꯥꯗꯠꯇ, ꯇꯧꯍꯤꯗꯇ ꯁꯔꯤꯛ ꯇꯧꯗꯕ ꯃꯤꯁꯤꯡꯕꯨ ꯖꯍꯟꯅꯝꯒꯤ ꯃꯩꯀꯣꯟꯗꯒꯤ ꯑꯜꯂꯥꯍꯅ ꯀꯟꯕꯤꯕ ꯑꯁꯤ ꯑꯩꯈꯣꯏꯒꯤ ꯃꯉꯣꯟꯗ ꯐꯪꯅꯤꯡꯉꯥꯏ ꯍꯛꯅꯤ꯫ ꯑꯗꯒꯤ ꯃꯨꯑꯥꯖ ꯕꯤꯟ ꯖꯕꯜ ꯔꯗꯤꯌꯜꯂꯥꯍꯨ ꯑꯟꯍꯨꯒꯤ ꯃꯁꯤꯒꯤ ꯍꯗꯤꯁꯁꯦ, ꯃꯁꯤ ꯖꯟꯅꯠꯀꯤ ꯋꯥ ꯄꯟꯗꯦ꯫ ꯕꯟꯗꯥ ꯑꯩꯈꯣꯏꯒꯤ ꯍꯛꯁꯦ, ꯑꯩꯅ ꯍꯥꯏꯕꯁꯤꯒꯤ ꯑꯔꯊ ꯁꯤ ꯅꯠꯇꯦꯕ, ꯍꯥꯏꯕꯁꯤꯒꯤ ꯑꯔꯊ ꯁꯤ ꯅꯠꯇꯦ꯫ ꯑꯜꯂꯥꯍꯗꯒꯤ ꯑꯩꯈꯣꯏꯒꯤ ꯄ꯭ꯔꯥꯞꯌꯣ ꯍꯛ ꯑꯁꯦ ꯁꯤꯔꯤꯛ ꯇꯧꯗꯕ ꯃꯤꯁꯤꯡꯕꯨ ꯖꯍꯟꯅꯝꯗꯒꯤ ꯀꯟꯕ ꯑꯁꯤ ꯑꯩꯈꯣꯏꯒꯤ, ꯕꯟꯗꯥ ꯑꯩꯈꯣꯏꯒꯤ ꯑꯜꯂꯥꯍꯗꯒꯤ ꯐꯪꯅꯤꯡꯉꯥꯏ ꯍꯛꯅꯤ꯫ ꯂꯦꯀꯤꯟ ꯖꯟꯅꯠ ꯐꯪꯕꯒꯤ ꯑꯙꯤꯀꯥꯔꯅꯤ ꯍꯥꯏꯕꯁꯤ ꯗꯥꯏꯔꯦꯛ ꯁꯤꯒꯤ ꯍꯗꯤꯁꯁꯤꯗ ꯄꯟꯗꯦ꯫ ꯕꯨꯈꯥꯔꯤ ꯃꯨꯁꯂꯤꯝꯒꯤ ꯍꯗꯤꯁꯁꯤꯗ ꯃꯨꯑꯥꯖ ꯕꯤꯟ ꯖꯕꯜ ꯔꯗꯤꯌꯜꯂꯥꯍꯨ ꯑꯟꯍꯨꯒꯤ, ꯉꯁꯥꯏ ꯃꯨꯑꯥꯖ ꯕꯤꯟ ꯖꯕꯜ ꯔꯗꯤꯌꯜꯂꯥꯍꯨ ꯑꯟꯍꯨ ꯆꯠꯄꯁꯦ, ꯍꯥꯏꯕꯗꯤ ꯒꯙꯥ ꯑꯃꯒꯤ ꯃꯊꯛ ꯆꯠꯄꯁꯦ, ꯒꯙꯥ ꯑꯃꯒꯤ ꯊꯛꯇ ꯔꯁꯨꯜꯒ ꯃꯨꯑꯥꯖ ꯕꯤꯟ ꯖꯕꯜ ꯔꯗꯤꯌꯜꯂꯥꯍꯨ ꯑꯟꯍꯨꯒ ꯆꯠꯄ ꯃꯇꯝ ꯑꯁꯤꯗ ꯁꯤꯒꯤ ꯍꯗꯤꯁꯇꯤ ꯌꯥꯎꯗꯦ꯫ ꯑꯇꯣꯞꯄ ꯍꯗꯤꯁꯇ ꯃꯥꯡ ꯊꯝꯃꯒꯗꯤ ꯑꯗꯨꯅ ꯑꯇꯣꯞꯄ ꯋꯥ꯫ ꯁꯤꯒꯤ ꯍꯗꯤꯁꯁꯤꯅ ꯄꯣꯏꯟ ꯑꯃ ꯇꯥꯛꯄꯗ, ꯑꯜꯂꯥꯍꯒꯤ ꯕꯟꯗꯥꯁꯤꯡ ꯅꯥꯀꯟ ꯑꯃ ꯆꯠꯈ꯭ꯔꯦ꯫ ꯑꯩꯅ ꯍꯥꯏꯕꯒꯤ ꯑꯔꯊ ꯀꯔꯤ ꯍꯥꯏꯒꯦ ꯍꯥꯏꯅꯣ? ꯏꯕꯥꯗꯠ, ꯍꯦ ꯑꯜꯂꯥꯍ, ꯑꯩꯈꯣꯏ ꯅꯪꯇꯒꯤ ꯏꯕꯥꯗꯠ ꯇꯧꯖꯔꯤ ꯑꯃꯁꯨꯡ ꯅꯪ ꯈꯛꯇꯗꯒꯤ ꯃꯇꯦꯡ ꯅꯤꯖꯔꯤ꯫ ꯑꯗꯨ ꯉꯁꯥꯏ ꯑꯜꯂꯥꯍꯒꯤ ꯏꯕꯥꯗꯠ ꯑꯁꯤ ꯑꯜꯂꯥꯍꯒꯤ ꯃꯇꯦꯡ ꯌꯥꯎꯗꯅ ꯑꯣꯏꯊꯣꯛꯇꯦ꯫ ꯑꯜꯂꯥꯍꯇꯒꯤ ꯏꯕꯥꯗꯠ ꯍꯥꯏꯕ ꯑꯁꯤ ꯑꯜꯂꯥꯍꯒꯤ ꯃꯇꯦꯡ ꯅꯨꯁꯔꯠ ꯌꯥꯎꯗꯅ ꯑꯣꯏꯊꯣꯛꯇꯦ꯫ ꯃꯁꯤ ꯑꯜꯂꯥꯍꯒꯤ ꯑꯆꯧꯕ ꯔꯍꯃꯠ ꯑꯃꯅꯤ꯫ ꯑꯗꯨꯒ ꯑꯜꯂꯥꯍꯒꯤ ꯇꯧꯍꯤꯗꯇ, ꯏꯕꯥꯗꯠꯇ ꯁꯔꯤꯛ ꯌꯥꯎꯍꯟꯗꯕ ꯑꯁꯤ, ꯑꯁꯤꯁꯨ ꯕꯟꯗꯥꯅ ꯉꯝꯗꯦ, ꯑꯜꯂꯥꯍꯅ ꯉꯝꯍꯟꯗ꯭ꯔꯕꯗꯤ꯫ ꯑꯜꯂꯥꯍꯅ ꯉꯝꯍꯟꯗ꯭ꯔꯕꯗꯤ ꯕꯟꯗꯥꯅ ꯉꯝꯗꯦ꯫ ꯑꯗꯨꯅ ꯃꯔꯝ ꯑꯣꯏꯔꯒ ꯏꯟꯁꯥ ꯑꯜꯂꯥꯍꯨ ꯇꯥꯂꯥ ꯃꯊꯪꯒꯤ ꯗꯔꯁꯇ ꯁꯤꯒꯤ ꯑꯥꯌꯥꯠ ꯑꯁꯤꯒ ꯃꯔꯤ ꯂꯩꯅꯅ ꯈꯤꯇꯪ ꯁꯟꯗꯣꯛꯅ ꯍꯥꯏꯒꯅꯤ꯫ ꯉꯁꯤꯒꯤ ꯑꯣꯏꯅ ꯑꯩꯈꯣꯏ ꯑꯜꯂꯥꯍ ꯅꯪꯇꯒꯤ ꯏꯕꯥꯗꯠ ꯇꯧꯖꯔꯤ ꯑꯃꯁꯨꯡ ꯅꯪ ꯈꯛꯇꯗꯒꯤ ꯃꯇꯦꯡ ꯅꯤꯖꯔꯤ꯫ ꯃꯁꯤꯗ ꯂꯣꯏꯔꯦ꯫ ꯑꯗꯨꯒ ꯑꯆꯝꯕꯅ ꯁꯤꯅꯤ꯫ ꯃꯊꯪꯒꯤ ꯗꯔꯁ ꯏꯟꯁꯥ ꯑꯜꯂꯥꯍ ꯏꯕꯥꯗꯠꯁꯤ ꯍꯗꯤꯁ ꯃꯥꯡ ꯊꯝꯃꯒ ꯏꯕꯥꯗꯠ ꯀꯔꯤꯅꯣ ꯈꯨꯗꯝꯒ ꯂꯣꯏꯅꯅ꯫ ꯑꯗꯨ ꯑꯜꯂꯥꯍ ꯈꯛꯅ ꯏꯕꯥꯗꯠꯀꯤ ꯍꯛ ꯑꯣꯏꯔꯤꯕꯁꯦ, ꯃꯁꯤꯒꯤ ꯃꯇꯥꯡꯗ ꯎꯂꯃꯥ ꯏꯁꯂꯥꯝꯒꯤ ꯑꯇꯦꯟ ꯑꯇꯦꯟꯕ ꯄꯣꯏꯟꯗꯣ ꯇꯦꯟꯇꯛꯅ ꯍꯥꯏꯒꯦ꯫ ꯑꯜꯂꯥꯍ ꯈꯛ ꯔꯕꯅꯤ ꯍꯥꯏꯔꯒ ꯑꯩꯈꯣꯏꯅ ꯃꯁꯤ ꯚꯥꯞ ꯇꯥꯔꯣꯏ, ꯎꯔꯣꯏ꯫ ꯑꯜꯂꯥꯍ ꯈꯛ ꯔꯕꯅꯤ ꯍꯥꯏꯕꯁꯤꯗꯤ ꯂꯣꯏꯁꯨ ꯌꯥꯅꯕ, ꯀꯅꯥꯁꯨ ꯌꯥꯔꯣꯏ꯫ ꯑꯜꯂꯥꯍ ꯈꯛ ꯃꯄꯨꯅꯤ ꯍꯥꯏꯕꯁꯤ ꯁꯤ ꯂꯣꯏꯅ ꯃꯤ ꯂꯣꯏꯅ ꯚꯥꯞ ꯇꯥꯏ, ꯈꯪꯅꯕ꯫ ꯂꯦꯀꯤꯟ ꯃꯤꯁꯥꯜꯒ ꯂꯣꯏꯅꯅꯦ, ꯑꯁꯤꯅꯤ ꯔꯕꯀꯤ ꯁꯤꯐꯠ ꯁꯤꯅꯤ ꯍꯥꯏꯕꯁꯤ ꯑꯗꯨꯝ ꯃꯥꯡꯗ ꯂꯥꯛꯑꯕꯣꯏꯗꯤ ꯃꯌꯥꯝꯅ ꯏꯂꯥꯏ ꯂꯥꯏꯅ ꯚꯥꯞ ꯇꯥꯕ ꯉꯝꯒꯅꯤ꯫ ꯑꯃꯁꯨꯡ ꯚꯥꯞ ꯇꯥꯏ, ꯑꯃꯁꯨꯡ ꯚꯥꯞ ꯇꯥꯕ ꯉꯝꯒꯅꯤ꯫ ꯑꯗꯨꯒ ꯑꯜꯂꯥꯍꯒꯤ ꯕꯟꯗꯥꯁꯤꯡ, ꯁꯤꯒꯤ ꯋꯥꯁꯦ ꯑꯩꯈꯣꯏ ꯃꯨꯟꯅ ꯈꯟꯁꯦ ꯍꯥꯏꯕ꯫ ꯁꯤꯒꯤ ꯑꯥꯌꯥꯠꯁꯤꯒ ꯃꯔꯤ ꯂꯩꯅꯅ ꯑꯇꯣꯞꯄ ꯑꯥꯌꯥꯠ ꯑꯃꯨꯛ ꯄꯨꯈꯠꯂꯛꯀꯦ꯫ إياك نعبد وإياك نستعين. ꯑꯁꯤ ꯏقꯔꯥꯔꯅꯤ꯫ ꯑꯩꯈꯣꯏ ꯅꯃꯥꯖꯀꯤ ꯃꯅꯨꯡꯗ, في الصلاة, ꯅꯃꯥꯖꯀꯤ ꯃꯅꯨꯡꯗ ꯑꯜꯂꯥꯍꯒꯤ ꯃꯥꯡꯗ ꯑꯜꯂꯥꯍꯕꯨ ꯍꯥꯖꯤꯔ ꯅꯥꯖꯤꯔꯅꯤ ꯈꯜꯂꯒ ꯑꯩꯈꯣꯏ ꯑꯜꯂꯥꯍꯗ ꯍꯥꯏꯔꯤꯕꯅꯤ꯫ ꯑꯩꯈꯣꯏ ꯖꯕꯥꯟ ꯑꯁꯤꯅ, "ꯑꯜꯂꯥꯍ, ꯅꯪ ꯈꯛꯇꯒꯤ ꯏꯕꯥꯗꯠ ꯇꯧꯖꯔꯤ ꯑꯩꯈꯣꯏ, ꯑꯃꯁꯨꯡ ꯍꯦ, ꯑꯩꯈꯣꯏ ꯑꯜꯂꯥꯍ ꯅꯪꯇꯒꯤ ꯏꯕꯥꯗꯠ ꯇꯧꯖꯔꯤ ꯑꯃꯁꯨꯡ ꯅꯪ ꯈꯛꯇꯗꯒꯤ ꯃꯇꯦꯡ ꯅꯤꯖꯔꯤ"꯫ ꯁꯤꯒꯤ ꯋꯥꯁꯦ ꯑꯜꯂꯥꯍꯅ ꯑꯇꯣꯞꯄ ꯑꯥꯌꯥꯠ ꯃꯁꯥꯅ ꯁꯥꯐ ꯍꯥꯏꯔꯛꯈ꯭ꯔꯕ꯫ ꯑꯜꯂꯥꯍ, ꯑꯩꯅ ꯖꯤꯟ ꯑꯃꯁꯨꯡ ꯏꯟꯁꯥꯟꯕꯨ ꯁꯦꯝꯕꯒꯤ ꯄꯥꯟꯗꯝꯗꯤ ꯑꯩꯇꯒꯤ ꯏꯕꯥꯗꯠ ꯇꯧꯍꯟꯕꯅꯤ ꯍꯥꯏꯕ ꯑꯁꯦ, ꯃꯁꯤꯒꯤ ꯅꯤꯔꯗꯦꯁ ꯑꯜꯂꯥꯍꯅ ꯄꯤꯔꯛꯈ꯭ꯔꯕ ꯑꯇꯣꯞꯄ ꯑꯥꯌꯥꯠꯇ, "يا أيها الناس اعبدوا ربكم الذي خلقكم والذين من قبلكم لعلكم تتقون"꯫ ꯁꯤꯅ ꯑꯜꯂꯥꯍꯒꯤ ꯌꯥꯊꯪꯒꯤ ꯑꯣꯔꯗꯔꯅꯤ꯫ ꯍꯥꯏꯕꯗꯤ, ꯍꯦ ꯏꯟꯁꯥꯟꯁꯤꯡ, ꯍꯦ ꯃꯤꯑꯣꯏꯕꯁꯤꯡ, ꯅꯈꯣꯏ ꯑꯜꯂꯥꯍ ꯑꯃꯈꯛꯀꯤ ꯏꯕꯥꯗꯠ ꯇꯧ꯫ ꯃꯍꯥꯛꯇꯤ ꯅꯈꯣꯏꯒꯤ ꯔꯕꯅꯤ꯫ ꯅꯈꯣꯏꯕꯨ ꯑꯃꯁꯨꯡ ꯅꯈꯣꯏꯒꯤ ꯃꯥꯡꯒꯤ ꯃꯤꯁꯤꯡꯕꯨ ꯁꯦꯝꯈꯤꯕ ꯃꯄꯨ꯫ ꯃꯁꯤꯗꯒꯤ ꯅꯈꯣꯏ ꯃꯄꯨ ꯀꯤꯕ ꯃꯤ ꯑꯣꯏꯔꯒꯅꯤ꯫ ꯁꯝꯅ ꯍꯥꯏꯔꯕꯗ, ꯍꯦ ꯃꯤꯑꯣꯏꯕꯁꯤꯡ, ꯅꯈꯣꯏ ꯃꯄꯨ ꯑꯃꯠꯇꯒꯤ ꯏꯕꯥꯗꯠ ꯇꯧ, ꯑꯗꯨꯒꯨꯝꯕ ꯃꯄꯨ ꯅꯈꯣꯏꯕꯨ ꯑꯃꯁꯨꯡ ꯅꯈꯣꯏꯒꯤ ꯃꯥꯡꯗ ꯍꯧꯈ꯭ꯔꯕ ꯕꯟꯗꯥꯁꯤꯡꯕꯨ ꯁꯦꯝꯈ꯭ꯔꯤꯕ ꯃꯄꯨꯗꯨ, ꯃꯗꯨ ꯈꯛꯀꯤ ꯏꯕꯥꯗꯠ ꯇꯧ, ꯃꯗꯨꯅ ꯅꯈꯣꯏ ꯃꯨꯠꯇꯀꯤ ꯑꯣꯏꯔꯒꯅꯤ꯫ ꯁꯤ ꯑꯜꯂꯥꯍꯒꯤ ꯌꯥꯊꯪꯅꯤ꯫ ꯑꯗꯨꯅ ꯃꯔꯝ ꯑꯣꯏꯔꯒ ꯌꯦꯡꯁꯦ ꯍꯥꯏꯕ, ꯑꯥꯌꯥꯠꯁꯤꯗ ꯀꯔꯤ ꯍꯥꯏꯔꯤ? ꯑꯜꯂꯥꯍꯅ ꯍꯥꯏꯔꯛꯈ꯭ꯔꯦ, ꯑꯩꯈꯣꯏ ꯈꯪꯍꯜꯂꯛꯈ꯭ꯔꯦ, ꯄꯥꯎ ꯄꯤꯔꯛꯈ꯭ꯔꯦ, ꯑꯩꯅ ꯁꯦꯝꯕꯒꯤ ꯃꯛꯁꯠꯇꯤ ꯑꯩꯇꯒꯤ ꯏꯕꯥꯗꯠ ꯇꯧꯍꯟꯕ ꯑꯁꯤꯅꯤ꯫ ꯑꯗꯨꯅ ꯃꯔꯝ ꯑꯣꯏꯔꯒ ꯑꯩ ꯅꯈꯣꯏ ꯌꯥꯊꯪ ꯄꯤꯔꯤꯕꯅꯤ, ꯑꯩꯒꯤ ꯏꯕꯥꯗꯠ ꯇꯧ ꯍꯥꯏꯅ꯫ ꯑꯗꯣ ꯃꯨꯁꯜꯃꯥꯟꯁꯤꯡꯅ ꯅꯃꯥꯖ ꯃꯅꯨꯡꯗ ꯍꯥꯏꯔꯤꯕ, ꯑꯩꯈꯣꯏ ꯅꯪ ꯈꯛꯇꯒꯤ ꯏꯕꯥꯗꯠ ꯇꯧꯔꯤ, ꯑꯜꯂꯥꯍ, ꯑꯇꯩꯒꯤ ꯇꯧꯗꯦ, ꯏꯟꯀꯥꯔ ꯇꯧꯔꯤꯕꯅ꯫ ꯑꯗꯨꯅ ꯃꯔꯝ ꯑꯣꯏꯔꯒ, ꯏꯟꯁꯥ ꯑꯜꯂꯥꯍꯨ ꯇꯥꯂꯥ, ꯏꯕꯥꯗꯠ ꯍꯥꯏꯔꯤꯕ ꯄꯣꯠꯁꯦ, ꯑꯁꯤꯅ ꯑꯁꯜ ꯅꯕꯤ ꯈꯨꯗꯤꯡꯃꯛꯀ ꯑꯇꯩꯒꯤ ꯆꯥꯏꯅꯔꯤꯕꯁꯦ, ꯍꯥꯏꯕꯗꯤ ꯑꯜꯂꯥꯍꯒꯤ ꯕꯟꯗꯥ ꯏꯕꯥꯗꯠ ꯇꯧꯕꯁꯤꯡ, ꯃꯨꯁꯂꯤꯝ, ꯃꯣꯃꯤꯟ, ꯇꯧꯗꯕꯁꯤꯡꯅ ꯀꯥꯐꯤꯔ, ꯅꯣꯟ ꯃꯨꯁꯂꯤꯝ, ꯃꯨꯁꯂꯤꯝ ꯅꯠꯇꯕꯁꯤꯡꯅ ꯄ꯭ꯔꯤꯊꯤꯕꯤ ꯈꯥꯏꯗꯣꯛꯏ ꯃꯌꯥꯝ꯫ ꯁꯝꯅ ꯍꯥꯏꯇꯥꯔꯗꯤ, ꯏꯕꯥꯗꯠ ꯇꯧꯕꯁꯤꯡ ꯑꯜꯂꯥꯍꯒꯤ ꯕꯟꯗꯥꯅꯤ, ꯇꯧꯗꯕꯁꯤꯡ ꯑꯜꯂꯥꯍꯒꯤ ꯕꯟꯗꯥꯗꯤ ꯕꯟꯗꯥꯅꯤ, ꯂꯦꯀꯤꯟ ꯅꯥꯐꯔꯃꯥꯟ ꯕꯟꯗꯥꯅꯤꯅ꯫ ꯑꯗꯨ ꯗꯨꯅꯤꯌꯥꯗ ꯖꯥꯇꯤ ꯑꯅꯤ ꯈꯛꯇꯅꯤ, ꯏꯕꯥꯗꯠ ꯇꯧꯕꯒ ꯇꯧꯗꯕꯒ꯫ ꯏꯕꯥꯗꯠ ꯇꯧꯗꯕ ꯀꯥꯡꯕꯨꯁꯦ ꯃꯈꯣꯏ ꯇꯧꯗꯤ ꯇꯧꯕꯤꯅꯦ, ꯏꯕꯥꯗꯠ ꯇꯧꯕꯤꯅꯦ, ꯑꯜꯂꯥꯍꯒ ꯂꯣꯏꯅꯅ ꯑꯇꯩꯁꯨ ꯇꯧꯏ ꯌꯥꯎ꯫ ꯑꯜꯂꯥꯍꯒ ꯂꯣꯏꯅꯅ ꯑꯇꯩꯁꯨ ꯇꯧꯏ꯫ ꯑꯗꯨꯒꯤ ꯄꯣꯠꯇꯨꯅꯤ ꯑꯜꯂꯥꯍꯅ ꯔꯤꯖꯦꯛ ꯇꯧꯔꯤꯁꯦ꯫ ꯑꯗꯨ ꯌꯥꯔꯣꯏ꯫ ꯑꯗꯨꯅ ꯃꯔꯝ ꯑꯣꯏꯔꯒ, ꯏꯟꯁꯥ ꯑꯜꯂꯥꯍꯨ ꯇꯥꯂꯥ, ꯑꯜꯂꯥꯍ ꯋꯥꯍꯗꯍꯨ ꯂꯥ ꯁꯔꯤꯛ ꯂꯍꯨꯅ ꯉꯁꯤꯒꯤ ꯃꯖꯂꯤꯁꯁꯤ ꯀꯕꯨꯜ ꯇꯧꯕ ꯑꯣꯏꯁꯅꯨ꯫ ꯅꯍꯥꯛꯀꯤ ꯑꯁꯃꯥꯏ, ꯍꯦ ꯑꯜꯂꯥꯍ, ꯅꯍꯥꯛꯀꯤ ꯑꯁꯃꯥꯏ ꯍꯨꯁꯅꯥ, ꯁꯤꯐꯥꯇꯤ ꯑꯥꯂꯤꯌꯥꯒꯤ ꯋꯁꯤꯂꯥ ꯂꯧꯖꯔꯤ꯫ ꯑꯩꯈꯣꯏ ꯄꯨꯝꯅꯃꯛꯄꯨ ꯏꯕꯥꯗꯠꯀꯤ ꯍꯀꯤꯀꯠ ꯑꯃꯁꯨꯡ ꯏꯕꯥꯗꯠꯀꯤ ꯃꯛꯁꯠ ꯚꯥꯞ ꯇꯥꯍꯟꯕ ꯑꯣꯏꯁꯅꯨ꯫ اللهم صل على محمد وعلى آل محمد كما صليت على إبراهيم وعلى آل إبراهيم إنك حميد مجيد. اللهم بارك على محمد وعلى آل محمد كما باركت على إبراهيم وعلى آل إبراهيم إنك حميد مجيد. ربنا تقبل منا إنك أنت السميع العليم وتب علينا إنك أنت التواب الرحيم. وصلى الله تعالى على خير خلقه وعلى آله وأصحابه أجمعين.